ꯂꯩꯀꯥꯏꯗ ꯂꯩꯕ ꯂꯩꯔꯛꯁꯤꯡꯗ ꯂꯦꯟ ꯍꯥꯏꯅ ꯃꯤꯡ ꯊꯣꯟꯗꯨꯅ ꯊꯦꯠꯂꯤꯕꯁꯤꯡ ꯑꯁꯤ ꯑꯊꯨꯕꯗ ꯃꯨꯊꯠꯄꯤꯗꯨꯅ ꯃꯊꯛꯇ ꯃꯩꯇꯩ ꯃꯌꯦꯛ ꯌꯥꯎꯔꯒ ꯂꯩꯀꯥꯏ ꯂꯩꯔꯛ ꯍꯥꯏꯅ ꯍꯣꯡꯗꯣꯛꯄꯤꯌꯨ ꯍꯥꯏꯅ ꯋꯥꯈꯜꯂꯣꯟ ꯃꯥꯟꯅꯕ ꯑꯄꯨꯟꯕ ꯀꯪꯂꯩꯄꯥꯛ ꯋꯥꯃꯥꯒꯤ ꯂꯨꯆꯤꯡꯄꯨꯔꯦꯜ ꯃꯣꯏꯔꯥꯡꯊꯦꯝ ꯅꯥꯎꯈꯣꯝꯕ ꯃꯩꯇꯩꯅ ꯐꯣꯡꯗꯣꯔꯛꯂꯤ꯫ ꯋꯥꯐꯝ ꯑꯁꯤ ꯉꯁꯤ ꯍꯌꯤꯡ ꯈꯣꯡꯕꯥꯜꯗ ꯂꯩꯕ ꯂꯥꯏꯅꯤꯡꯊꯧ ꯁꯅꯥꯃꯍꯤ ꯁꯪꯂꯦꯟꯗ ꯄꯥꯡꯊꯣꯛꯄ ꯋꯥꯃꯥꯒꯤ ꯑꯍꯨꯝꯁꯨꯕ ꯃꯄꯣꯛ ꯅꯨꯃꯤꯠ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯅꯥꯎꯈꯣꯝꯕ ꯃꯩꯇꯩꯅ ꯃꯈꯥ ꯇꯥꯔꯗꯨꯅ ꯍꯥꯏ ꯋꯥꯈꯜꯂꯣꯟ ꯃꯥꯟꯅꯕ ꯑꯄꯨꯟꯕ ꯀꯪꯂꯩꯄꯥꯛ ꯋꯥꯃꯥ ꯁꯥꯐꯣꯡꯂꯛꯄ ꯆꯍꯤ 3 ꯃꯄꯨꯡ ꯐꯥꯔꯦ꯫ ꯇꯦꯜꯂꯕ ꯃꯇꯝ ꯑꯁꯤꯗ ꯋꯥꯃꯥꯅ ꯋꯥꯈꯜꯂꯣꯟ ꯃꯥꯟꯅꯕ ꯂꯨꯞꯁꯤꯡꯒ ꯄꯨꯟꯗꯨꯅ ꯃꯇꯝꯒꯤ ꯑꯣꯏꯕ ꯂꯩꯕꯥꯛꯀꯤ ꯊꯕꯛ ꯊꯧꯔꯝꯁꯤꯡꯗ ꯁꯔꯨꯛ ꯌꯥꯗꯨꯅ ꯂꯥꯛꯂꯦ꯫ ꯃꯇꯦꯡ ꯀꯌꯥꯁꯨ ꯄꯥꯡꯗꯨꯅ ꯂꯥꯛꯂꯦ꯫ ꯑꯩꯈꯣꯏꯒꯤ ꯏꯔꯣꯜ ꯏꯌꯦꯛ ꯑꯁꯤ ꯃꯇꯝ ꯑꯃꯗ ꯐꯤꯕꯝ ꯑꯃꯗ ꯂꯩꯔꯝꯕꯗꯒꯤ ꯉꯁꯤꯗꯤ ꯃꯁꯤꯕꯨ ꯆꯥꯎꯈꯠꯅꯕ ꯑꯀꯟꯕ ꯊꯕꯛ ꯀꯌꯥ ꯄꯥꯏꯈꯠꯇꯨꯅ ꯂꯥꯛꯂꯦ꯫ ꯑꯗꯨꯕꯨ ꯍꯧꯖꯤꯛ ꯂꯩꯀꯥꯏꯗ ꯂꯝꯗꯝ ꯑꯗꯨꯒꯤ ꯑꯣꯔꯒꯅꯥꯏꯖꯦꯁꯟ ꯅꯠꯇ꯭ꯔꯒ ꯂꯨꯞꯁꯤꯡꯒ ꯂꯩꯔꯛꯁꯤꯡꯗ ꯃꯤꯌꯥꯝꯅ ꯍꯦꯟꯅ ꯈꯪꯅꯕ ꯂꯦꯟ 1, ꯂꯦꯟ 2 ꯍꯥꯏꯅ ꯊꯣꯟꯗꯨꯅ ꯊꯦꯠꯂꯤ꯫ ꯃꯁꯤ ꯌꯥꯝꯅ ꯂꯥꯏꯕꯛ ꯊꯤꯕꯅꯤ꯫ ꯍꯤꯔꯝ ꯑꯁꯤꯒꯤ ꯃꯇꯥꯡꯗ ꯃꯔꯤ ꯂꯩꯅꯕ ꯁꯦꯇꯜꯃꯦꯟꯠ ꯑꯃꯗꯤ IMCꯗ ꯆꯠꯇꯨꯅ ꯍꯪꯂꯕꯁꯨ ꯃꯈꯣꯏꯗ ꯊꯣꯏꯗꯣꯛꯄ ꯈꯪꯂꯝꯕ ꯂꯩꯔꯝꯗꯦ꯫ ꯑꯃꯔꯣꯝꯗ ꯊꯥꯔꯤꯕ ꯃꯃꯤꯡꯁꯤꯡ ꯑꯁꯤꯗ ꯃꯩꯇꯩ ꯃꯌꯦꯛꯁꯨ ꯑꯃꯠꯇ ꯊꯥꯗꯦ꯫ ꯃꯔꯝ ꯑꯗꯨꯅ ꯂꯦꯟ ꯍꯥꯏꯕꯒꯤ ꯃꯍꯨꯠꯇ ꯂꯩꯀꯥꯏ ꯅꯠꯇ꯭ꯔꯒ ꯂꯩꯔꯛ ꯅꯠꯇ꯭ꯔꯒ ꯑꯋꯥꯡ ꯂꯩꯀꯥꯏ, ꯃꯈꯥ ꯂꯩꯀꯥꯏ, ꯃꯌꯥꯏ ꯂꯩꯀꯥꯏ ꯍꯥꯏꯅ ꯑꯊꯨꯕꯗ ꯑꯣꯟꯊꯣꯛꯄꯤꯌꯨ ꯑꯃꯗꯤ ꯊꯥꯔꯤꯕ ꯋꯥꯍꯩꯁꯤꯡꯒꯤ ꯑꯗꯨꯒꯤ ꯃꯊꯛ ꯊꯪꯕ ꯁꯔꯨꯛꯇ ꯃꯩꯇꯩ ꯃꯌꯦꯛ ꯏꯕꯤꯌꯨ꯫ ꯃꯃꯥꯡꯗꯁꯨ ꯋꯥꯃꯥꯅ ꯃꯤꯌꯥꯝꯗ ꯍꯤꯔꯝ ꯑꯁꯤꯒꯤ ꯃꯇꯥꯡꯗ ꯄꯥꯎꯆꯦꯁꯤꯡꯒꯤ ꯈꯨꯠꯊꯥꯡꯗ ꯐꯣꯡꯗꯣꯛꯈꯤꯕꯁꯨ ꯂꯩꯈ꯭ꯔꯦ꯫ ꯃꯔꯝ ꯑꯗꯨꯅ ꯂꯩꯀꯥꯏꯗ ꯂꯩꯔꯤꯕ ꯂꯨꯞꯁꯤꯡꯅ ꯍꯥꯟꯅ ꯊꯥꯔꯝꯂꯤꯕꯁꯤꯡ ꯑꯗꯨ ꯑꯊꯨꯕꯗ ꯃꯨꯊꯠꯄꯤꯌꯨ꯫ ꯋꯥꯃꯥꯅꯁꯨ ꯃꯤꯌꯥꯝꯒ ꯂꯣꯏꯅꯅ ꯑꯊꯨꯕꯗ ꯂꯦꯟ ꯍꯥꯏꯅ ꯊꯥꯔꯤꯕꯁꯤꯡ ꯍꯣꯡꯗꯣꯛꯍꯟꯕꯒꯤ ꯈꯣꯡꯖꯪ ꯍꯧꯔꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯁꯤꯒꯤ ꯊꯧꯔꯝ ꯑꯗꯨꯗ ꯃꯤꯂꯥꯟꯒꯤ ꯂꯨꯆꯤꯡꯄꯨꯔꯦꯜ ꯀꯦꯠꯁ ꯏꯉꯣꯆꯥ ꯃꯩꯇꯩ, ꯔꯤꯀꯣꯒꯅꯥꯏꯖ ꯄ꯭ꯔꯥꯏꯚꯦꯠ ꯁ꯭ꯀꯨꯜ ꯋꯦꯜꯐꯦꯌꯔ ꯑꯦꯁꯣꯁꯤꯌꯦꯁꯟꯒꯤ ꯄ꯭ꯔꯦꯁꯤꯗꯦꯟꯠ ꯗꯣꯔꯦꯟ ꯈꯥꯉꯥꯟꯕ, ꯋꯥꯃꯥꯒꯤ ꯄꯥꯎꯇꯥꯛꯂꯣꯏꯁꯤꯡ ꯗꯣꯛꯇꯔ H. ꯅꯕꯆꯟꯗ꯭ꯔ, ꯅꯥꯃꯣꯏ ꯇꯣꯝꯕ ꯑꯃꯗꯤ ꯗꯣꯛꯇꯔ W. ꯔꯣꯃꯦꯁꯁꯨ ꯁꯔꯨꯛ ꯌꯥꯈꯤ꯫ ꯑꯩꯈꯣꯏꯒꯤ ꯂꯝꯗꯝ ꯑꯁꯤꯒꯤ ꯂꯣꯟ ꯃꯌꯦꯛꯄꯨ ꯅꯨꯡꯁꯤꯖꯕ ꯂꯨꯞ ꯀꯌꯥꯒ ꯄꯨꯜꯂꯒ ꯑꯩꯈꯣꯏꯅ ꯑꯊꯨꯕ ꯃꯇꯝꯗ ꯑꯩꯈꯣꯏ ꯃꯁꯦ ꯃꯤꯇꯩ ꯃꯌꯦꯛꯇ ꯑꯃꯁꯨꯡ ꯃꯤꯇꯩ ꯂꯣꯟ ꯑꯣꯟꯊꯣꯛꯄꯒꯤ ꯑꯗꯨꯝꯕ ꯈꯣꯡꯖꯪ ꯆꯪꯁꯤꯜꯂꯅꯤ꯫ ꯃꯔꯝ ꯑꯗꯨꯅ ꯂꯝꯗꯝꯁꯤꯗ ꯂꯩꯔꯤꯕ ꯑꯩꯈꯣꯏꯒꯤ ꯀ꯭ꯂꯕꯁꯤꯡ, ꯃꯩꯔꯥ ꯄꯥꯏꯕꯤ ꯂꯨꯞꯁꯤꯡꯅ ꯍꯥꯟꯅ ꯁꯣꯏꯈꯤꯕ ꯂꯩꯔꯒꯁꯨ ꯃꯃꯥꯡ ꯂꯩꯔꯛ, ꯃꯅꯤꯡ ꯂꯩꯔꯛ ꯂꯦꯟ ꯑꯗꯨ ꯃꯨꯊꯠꯄꯤꯔꯣ, ꯃꯤꯇꯩ ꯃꯌꯦꯛ ꯍꯥꯞꯆꯤꯟꯕꯤꯔꯣ, ꯊꯥꯕ ꯃꯇꯝꯗ ꯃꯤꯇꯩ ꯃꯌꯦꯛꯅ ꯃꯊꯛꯇ ꯆꯥꯎꯅ ꯊꯥꯕꯤꯌꯨ ꯍꯥꯏꯕꯁꯦ ꯃꯤꯌꯥꯝꯗ ꯑꯅꯤꯔꯛ ꯁꯨꯕ ꯑꯣꯏꯅ ꯑꯩꯈꯣꯏꯅ ꯍꯥꯏꯖꯔꯤ꯫ ꯃꯁꯤ ꯃꯃꯥꯡꯗ ꯑꯩꯈꯣꯏ ꯃꯤꯂꯥꯜ ꯑꯃꯗꯤ ꯋꯥꯃꯥꯅ ꯃꯁꯤꯒꯤ ꯋꯥꯐꯝ ꯑꯁꯦ ꯑꯩꯈꯣꯏꯒꯤ ꯄꯥꯎꯆꯦꯁꯤꯡꯒꯤ ꯈꯨꯠꯊꯥꯡꯗ ꯍꯥꯏꯖꯈꯤꯕ ꯂꯩꯔꯒꯁꯨ ꯂꯩꯄꯥꯛꯀꯤ ꯍꯧꯖꯤꯛ ꯑꯣꯏꯔꯤꯕ ꯏꯔꯥꯡ ꯑꯁꯤꯅ ꯃꯔꯝ ꯑꯣꯏꯔꯒ ꯑꯩꯈꯣꯏ ꯃꯇꯝ ꯈꯔ ꯂꯦꯞꯄꯨꯕꯅꯤ꯫ ꯑꯗꯨꯕꯨ ꯑꯊꯨꯕ ꯃꯇꯝꯗ ꯑꯩꯈꯣꯏꯒꯤ ꯆꯌꯣꯜ ꯑꯃ ꯅꯠꯇ꯭ꯔꯒ ꯊꯥ ꯑꯃ ꯅꯠꯇ꯭ꯔꯒ ꯆꯌꯣꯜ 2 ꯑꯩꯈꯣꯏ ꯑꯗꯨꯝ ꯃꯤꯌꯥꯝꯗ ꯂꯥꯎꯊꯣꯛꯆꯔꯒ ꯊꯕꯛ ꯑꯣꯏꯅ ꯄꯥꯏꯈꯠꯄ ꯍꯧꯖꯔꯒꯅꯤ꯫ ꯊꯕꯛ ꯑꯣꯏꯅ ꯄꯥꯏꯈꯠꯆꯒꯗꯣꯏꯁꯦ ꯃꯤꯇꯩ ꯃꯌꯦꯛ ꯌꯥꯎꯔꯝꯗꯕ, ꯃꯤꯇꯩ ꯃꯌꯦꯛꯅ ꯃꯊꯛꯇ ꯊꯥꯕ, ꯃꯤꯇꯩ ꯂꯣꯟꯅ ꯊꯥꯔꯝꯗꯕ ꯂꯦꯟ ꯍꯥꯏꯅ ꯊꯥꯔꯝꯕ ꯃꯨꯊꯠꯂꯒ ꯃꯤꯇꯩ ꯂꯣꯟꯗ ꯑꯣꯟꯊꯣꯛꯄꯤꯌꯣꯅ ꯑꯩꯈꯣꯏꯅ ꯃꯤꯌꯥꯝꯗ ꯑꯄꯤꯜ ꯍꯥꯏꯖꯕ ꯍꯥꯏꯕ ꯇꯥꯔꯦ꯫ ꯑꯗꯨꯃꯥꯏꯅ ꯍꯥꯏꯖꯕꯒꯤ ꯊꯧꯔꯝ ꯑꯃ ꯑꯩꯈꯣꯏ ꯄꯥꯡꯊꯣꯛꯆꯔꯒꯅꯤ ꯍꯥꯏꯕꯁꯦ ꯃꯤꯌꯥꯝꯒꯤ ꯃꯐꯝꯗ ꯋꯥꯃꯥ ꯀꯪꯂꯩꯄꯥꯛ ꯃꯥꯏꯀꯩꯗꯒꯤ ꯊꯝꯖꯔꯤ꯫